ꯉꯁꯤ ꯑꯩꯈꯣꯏ ꯊꯣꯛꯆꯔꯛꯄꯅꯤ꯫ ꯉꯥꯏꯍꯥꯛ ꯁꯣꯞꯄꯤꯡ ꯇꯧꯕꯒꯤꯀꯣ, ꯕꯖꯥꯔ ꯑꯗꯨꯝ ꯀꯔꯤ ꯀꯔꯥ ꯑꯗꯨꯝ ꯂꯧꯗꯒꯦ, ꯃꯃꯥꯒꯤ ꯄꯣꯠ ꯆꯩ ꯈꯔ ꯂꯧꯒꯗꯕ ꯂꯩ, ꯑꯗꯨ ꯑꯩꯈꯣꯏ ꯊꯣꯛꯂꯛꯄꯅꯦ꯫ ꯑꯗꯣ ꯌꯦꯡꯉꯨꯁꯤ ꯂꯥ꯫ ꯑꯩꯈꯣꯏ ꯃꯥꯒꯤ, ꯑꯩꯈꯣꯏ ꯆꯤꯆꯦꯒꯤ ꯂꯨꯍꯣꯡꯕ ꯑꯃ ꯂꯩꯕ꯫ ꯁꯤꯗ ꯆꯥꯕꯅꯣꯏꯒꯤ ꯒꯂꯤ ꯅꯠꯇ꯭ꯔꯥ? ꯆꯥꯕꯅꯣꯏ ꯗꯨꯀꯥꯟ ꯍꯥꯡꯕ꯭ꯔꯣ? ꯉꯁꯤ ꯑꯩꯈꯣꯏ ꯆꯤꯆꯦꯒꯤ ꯂꯨꯍꯣꯡꯕ ꯑꯃ ꯂꯩ, ꯑꯗꯨꯅ ꯑꯩꯈꯣꯏ ꯃꯃꯥꯅ ꯄꯣꯠ ꯆꯩ ꯈꯔ ꯑꯗꯨꯝ ꯂꯧꯒꯗꯕ ꯂꯩꯕꯀꯣ, ꯑꯗꯨꯒꯤ ꯌꯦꯡꯕ ꯂꯥꯛꯏꯕ ꯈꯔ꯫ ꯂꯨꯍꯣꯡꯕꯗ ꯁꯤꯟꯕ꯫ ꯐꯖꯩ꯫ ꯑꯣ, ꯁꯤꯁꯦ ꯁꯨꯠꯁꯦ ꯀꯩꯗꯧꯁꯦ ꯑꯩꯅ ꯄꯥꯝꯕꯗꯨꯅꯦ꯫ ꯀꯩ ꯃꯃꯤꯡ ꯀꯧꯒꯦ? ꯁꯅꯥꯒꯤ ꯂꯩꯔꯦꯅꯦ ꯀꯔꯤ? ꯑꯩꯈꯣꯏ ꯃꯥ ꯆꯠꯂꯦ꯫ ꯃꯅꯤꯡꯗꯩ ꯆꯠꯂꯣ, ꯐꯖꯕ꯭ꯔꯥ ꯌꯦꯡꯒꯦ꯫ ꯌꯧꯔꯦ, ꯌꯧꯔꯦ꯫ ꯁꯤꯗ ꯑꯃꯨꯛ ꯆꯪꯉꯒꯦ꯫ 5-6ꯀꯤ ꯃꯇꯨꯡꯗ ꯌꯨꯝꯗ ꯂꯥꯛꯑꯦ꯫ ꯋꯥꯈꯜꯁꯦ ꯌꯥꯝ ꯅꯨꯡꯉꯥꯏ꯫ ꯑꯗꯣ ꯃꯃꯥꯅ ꯉꯁꯤꯗꯤ ꯈꯥꯛꯄꯤꯔꯦ꯫ ꯕꯖꯥꯔ ꯇꯧꯕꯤꯅꯗꯕꯁꯨ ꯌꯥꯝ ꯀꯨꯏꯔꯦ꯫ ꯉꯁꯤꯗꯤ ꯃꯃꯥꯒ ꯕꯖꯥꯔ ꯊꯣꯛꯂꯛꯑꯦ꯫ ꯃꯥꯒꯤ ꯑꯗꯨꯝ ꯆꯤꯆꯦꯒꯤ ꯂꯨꯍꯣꯡꯕ ꯂꯩꯔꯝꯕꯗꯣ, ꯑꯗꯨꯅ ꯀꯔꯤ ꯀꯔꯤ ꯍꯥꯏꯗꯤ ꯂꯧꯒꯗꯕ ꯑꯗꯨꯝ ꯄꯣꯠꯁꯛꯇ ꯅꯥꯆꯣꯝꯒꯨꯝꯕ ꯀꯩꯀꯩ ꯂꯧꯕ ꯂꯥꯛꯏꯅꯦꯕ꯫ ꯑꯗꯨꯒ ꯃꯃꯥꯒ ꯑꯩꯒ ꯕꯖꯥꯔ ꯉꯥꯏꯍꯥꯛ ꯊꯣꯛꯃꯤꯟꯅꯧꯔꯁꯦ ꯍꯥꯏꯅ ꯍꯧꯅꯔꯒ ꯂꯥꯛꯃꯤꯟꯅꯔꯦ꯫ ꯇꯣꯞꯅꯦ ꯑꯩꯅ ꯈꯜꯂꯤꯁꯦ꯫ ꯑꯩꯅ ꯌꯦꯡꯉꯤꯁꯦ ꯇꯣꯞꯅꯦ꯫ ꯐꯖꯕꯅꯤ, ꯌꯦꯡꯉꯣ ꯑꯗꯨꯒ꯫ ꯀꯩꯅꯣꯗ ꯄꯨꯊꯣꯛꯑꯣ, ꯀꯩꯅꯣ ꯇꯧꯔꯤꯁꯦ꯫ ꯑꯩꯉꯣꯟꯗ ꯄꯨꯊꯣꯛꯑꯣ ꯁꯨꯝꯕꯗꯣ꯫ ꯅꯪꯒꯤ ꯇꯣꯞꯀꯤꯗꯣ ꯂꯩꯁꯦ ꯀꯃꯥꯏꯅ ꯇꯧꯕꯅꯣ? ꯏꯅꯝꯃ ꯂꯩꯇ꯭ꯔꯣ? ꯀꯩꯒꯤꯅꯣ ꯅꯪꯅ ꯇꯣꯞ ꯑꯆꯧꯕꯒ ꯊꯝꯗ꯭ꯔꯤꯁꯤꯅ? ꯍꯥ? ꯀꯩꯒꯤꯅꯣ ꯅꯪꯅ ꯇꯣꯞ ꯑꯆꯧꯕꯗ ꯊꯝꯗ꯭ꯔꯤꯁꯤꯅ? ꯂꯣꯏꯈꯤꯕ ꯑꯣꯏꯔꯝꯅꯤꯅ꯫ ꯂꯣꯏꯁꯤꯟꯈ꯭ꯔꯦꯅꯦ꯫ ꯑꯇꯩꯒꯤ ꯇꯥꯕꯒ ꯂꯩꯍꯧꯗ꯭ꯔꯕ ꯖꯥꯠꯂꯣ? ꯂꯣꯏꯁꯤꯟꯈꯤꯕꯩꯗ ꯄꯣꯠꯁꯦ꯫ ꯑꯩꯈꯣꯏ ꯃꯥ ꯐꯤ ꯂꯩꯖꯔꯤ꯫ ꯐꯖꯩ, ꯐꯖꯩ꯫ ꯐꯖꯩꯌꯦ꯫ ꯐꯖꯩꯌꯦ, ꯌꯥꯝ ꯐꯖꯩ꯫ ꯑꯗꯨ ꯄꯥꯏꯔ ꯄꯥꯏꯔ ꯃꯨꯟꯊꯔꯛꯄꯅꯤ ꯑꯗꯨꯝ ꯈꯔ꯫ ꯇꯦꯡꯀꯣꯠ ꯑꯃꯨꯛ ꯑꯃꯗꯩ ꯂꯧꯔꯦ, ꯄꯨꯈꯝ ꯑꯃꯨꯛ ꯑꯃꯗꯩ ꯂꯧꯔꯦ, ꯈꯨꯖꯥꯏ ꯑꯃ ꯐꯖꯩꯗꯣ꯫ ꯍꯥ? ꯐꯖꯩ ꯌꯥꯝ꯫ ꯐꯖꯩ, ꯌꯥꯝ ꯐꯖꯩ꯫ ꯑꯇꯩ ꯐꯤ ꯐꯖ ꯐꯖ ꯐꯪꯉꯛꯑꯦ ꯁꯤꯒ꯫ ꯑꯁꯨꯝꯕꯁꯤꯒꯅꯦ, ꯑꯩꯅ ꯁꯤ ꯃꯆꯨꯗꯣ ꯄꯨꯔꯛꯑꯣ ꯍꯥꯏꯈꯤꯅꯦꯕ꯫ ꯄꯨꯔꯛꯇ꯭ꯔꯦ꯫ ꯆꯥꯗꯣꯟ ꯍꯥꯏꯒꯠꯄꯩꯗꯤ ꯅꯨꯡꯉꯥꯏꯇꯕ ꯑꯗꯨꯝꯅꯦ, ꯁꯥꯏꯠꯇ ꯏꯟꯕꯩꯗꯤ ꯑꯗꯨꯝ ꯅꯨꯡꯉꯥꯏꯕ ꯃꯔꯥꯡ ꯏꯟꯕꯩꯁꯦ꯫ ꯁꯨꯔ ꯃꯣꯟꯊꯔꯛꯄꯅꯦ, ꯌꯥꯝ ꯅꯨꯡꯉꯥꯏꯕꯅꯦ꯫ ꯃꯃꯥ, ꯉꯁꯤ ꯑꯩꯒ ꯈꯥꯛ ꯀꯨꯏꯔ ꯃꯇꯨꯡꯗ ꯑꯩꯈꯣꯏꯅꯤ ꯁꯨꯃꯥꯏꯅ ꯄꯨꯟꯅ ꯕꯖꯥꯔ ꯊꯣꯛꯃꯤꯟꯅꯔꯛꯏꯁꯦ ꯅꯪ ꯅꯨꯡꯉꯥꯏꯕ꯭ꯔꯥ? ꯌꯥꯝ ꯅꯨꯡꯉꯥꯏꯅ ꯏꯆꯥꯒ ꯆꯠꯄꯗꯤ꯫ ꯌꯥꯝ ꯅꯨꯡꯁꯤꯌꯦ ꯑꯩꯈꯣꯏ ꯃꯥꯁꯦ꯫ ꯌꯥꯝ ꯀꯨꯏꯔ ꯃꯇꯨꯡꯗ ꯎꯅꯩꯅꯦ꯫ ꯊꯥ 5-6ꯀ ꯍꯥꯏꯁꯦ ꯏꯃꯥꯒ ꯎꯅꯔꯛꯇꯕ ꯍꯥꯏꯁꯦ꯫ ꯅꯨꯡꯁꯤꯕ ꯑꯃꯗꯤ ꯐꯥꯎꯔꯦ, ꯈꯥꯛ ꯀꯨꯏꯔ ꯃꯇꯨꯡꯗ ꯎꯅꯕꯅꯤꯅ꯫ ꯃꯅꯤꯄꯨꯔ ꯕꯖꯥꯔ, ꯅ꯭ꯌꯨ ꯃꯥꯔꯀꯦꯠ, ꯊꯥꯡꯖꯤꯡ꯫ ꯊꯥꯡꯖꯤꯡ ꯑꯩꯅ ꯌꯥꯝ ꯐꯦꯚꯔꯦꯠ, ꯑꯩꯒꯤ ꯐꯦꯚꯔꯦꯠ꯫ ꯑꯌꯥ, ꯑꯩꯅ ꯄꯩꯁꯥ ꯄꯤꯔꯤ꯫ ꯑꯗꯨ ꯄꯤꯔꯛꯑꯣ꯫ ꯁꯦ, ꯁꯦ, ꯁꯦ꯫ ꯑꯗꯨ ꯄꯤꯔꯛꯑꯣ꯫ ꯑꯗꯨ ꯄꯤꯔꯛꯑꯣ꯫ ꯄꯤꯒꯦꯁꯦ꯫ ꯕꯤꯁꯥꯜ ꯃꯥꯔꯀꯦꯠꯇ ꯉꯥꯏꯍꯥꯛ ꯁꯣꯄꯤꯡ ꯑꯗꯨꯝ ꯀꯔꯤ ꯀꯔꯤ ꯌꯣꯟꯕ ꯌꯦꯡꯉꯨꯒꯦ꯫ ꯀꯨꯏꯔ ꯃꯇꯨꯡꯗ ꯆꯠꯇꯣꯏꯅꯦ꯫ ꯏꯆꯥ꯫ ꯏꯃꯥ, ꯏꯆꯥ, ꯏꯆꯥ, ꯏꯃꯥ꯫ ꯉꯥꯏꯍꯥꯛ ꯌꯥꯝ ꯅꯨꯡꯉꯥꯏꯖꯔꯦ ꯉꯁꯤꯗꯤ ꯏꯆꯥꯒ ꯆꯠꯄꯁꯦ꯫ ꯉꯥꯏꯍꯥꯛ ꯀꯨꯏꯔꯦ ꯅꯠꯇ꯭ꯔꯥ ꯆꯠꯃꯤꯟꯅꯗꯕꯁꯦ? ꯁꯤꯕ ꯇꯥꯗꯅ ꯑꯩꯅ ꯀꯞꯍꯧꯔꯅꯤ꯫ ꯑꯣ, ꯀꯞꯀꯅꯨ, ꯀꯞꯀꯅꯨ, ꯀꯞꯀꯅꯨ꯫ ꯇꯝꯁꯦ, ꯇꯝꯁꯦ, ꯌꯥꯗꯦꯗ꯫ ꯁꯦ, ꯂꯥꯛꯈ꯭ꯔꯗꯤ ꯑꯩꯈꯣꯏ ꯆꯠꯄ꯫ ꯐꯅꯦꯛꯁꯤꯅꯦ꯫ ꯀꯥꯏ? ꯌꯥꯔꯦ꯫ ꯅꯨꯡꯗꯥꯡ ꯇꯨꯝꯕꯗ ꯁꯦꯠꯀꯦ ꯍꯥꯏꯔꯣ? ꯀꯩ ꯄꯥꯝꯒꯦ? ꯑꯆꯥꯄꯣꯠ ꯍꯥꯏꯅꯣ꯫ ꯁꯤꯅ ꯀꯌꯥꯅꯣꯀꯣ? ꯌꯦꯡꯉꯨꯍꯦ, ꯌꯦꯡꯉꯨ, ꯌꯦꯡꯉꯨ꯫ ꯈꯟꯕ ꯍꯩꯔꯗꯤ ꯄꯥꯝꯃꯦ꯫ ꯈꯟꯕ ꯍꯩꯕ꯫ ꯂꯤꯅꯤꯡꯉꯤꯔꯣ ꯑꯗꯨꯒ? ꯅꯨꯄꯥ ꯃꯆꯥ ꯂꯦꯞꯄ ꯃꯥꯜꯂꯦ꯫ ꯐꯖꯕ ꯃꯥꯜꯂꯦ꯫ ꯑꯩ ꯐꯤ ꯀꯥꯞꯀꯦ, ꯅꯪꯉꯣꯟꯗ ꯀꯥꯞꯇꯣꯏ ꯁꯔꯨꯛ꯫ ꯑꯩꯒ ꯆꯠꯂ ꯅꯨꯡꯉꯥꯏꯇ꯭ꯔꯣ ꯅꯪ? ꯆꯩ ꯌꯥꯝ ꯀꯜꯂꯦ ꯑꯩꯁꯦ꯫ ꯀꯥꯏ ꯆꯠꯈꯔꯦ? ꯂꯩꯍꯧꯔꯦ꯫ ꯌꯦꯡꯉꯣ, ꯅꯪ ꯀꯔꯤ ꯌꯦꯡꯗꯣꯏꯕ? ꯑꯩ ꯁꯣꯝꯗ ꯌꯦꯡꯉꯣ꯫ ꯆꯠꯂꯦ꯫ ꯌꯨꯝ ꯌꯧꯔꯛꯑꯦ꯫ ꯉꯁꯤ ꯕꯤꯁꯥꯜꯗꯒꯤ ꯑꯗꯨꯝ ꯑꯩꯅ ꯑꯄꯥꯝꯕ ꯑꯗꯨꯝ ꯈꯔ ꯌꯥꯎꯕꯗꯣ ꯑꯗꯨꯝ ꯂꯩꯔꯛꯑꯦ꯫ ꯁꯥꯅꯨ! ꯑꯩꯈꯣꯏ ꯉꯥꯡ꯫ ꯁꯥꯅꯨ ꯕꯥꯕꯥ, ꯁꯥꯅꯨ ꯕꯥꯕꯥ꯫ ꯑꯩꯒꯤ ꯍꯪꯗꯣꯡ꯫ ꯁꯥꯅꯨ꯫ ꯑꯩ꯫ ꯑꯩ ꯍꯜꯂꯛꯄꯗ ꯑꯩ ꯃꯊꯟꯇ ꯑꯗꯨꯝ ꯀꯣꯏꯅꯤꯅ ꯂꯩꯌꯦꯕ ꯑꯩ ꯍꯧꯗꯣꯡꯁꯦ꯫ ꯅꯨꯡꯁꯤꯈ꯭ꯔꯕꯅꯤ, ꯅꯨꯡꯁꯤꯈ꯭ꯔꯕꯅꯤ, ꯅꯨꯡꯁꯤꯈ꯭ꯔꯕꯅꯤ꯫ ꯏꯅꯦ, ꯅꯦ, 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 ꯅꯦ꯫ ꯑꯩꯉꯣꯟꯗ ꯀꯥꯎꯔꯝꯗꯦ ꯃꯥ꯫ ꯂꯥꯏꯠꯁꯦ ꯌꯥꯗ꯭ꯔꯦ, ꯀꯩꯅꯣꯅꯦ ꯈꯞꯄꯤꯁꯦ꯫ ꯅꯨꯕꯤꯁꯅꯥ꯫ ꯅꯨꯕꯤ, ꯅꯨꯕꯤ꯫ ꯎꯏ, ꯎꯏ꯫ ꯃꯁꯦ, ꯃꯥꯁꯦ ꯃꯤꯁꯦ, ꯃꯤꯅ ꯑꯝꯇ ꯄꯝꯒꯦ ꯍꯥꯏ ꯌꯥꯗꯕ ꯍꯧꯗꯣꯡꯅꯦ ꯃꯁꯦ꯫ ꯄꯥꯏꯕ ꯈꯣꯠꯄꯗꯤ ꯑꯗꯨꯝ ꯌꯥꯕ꯫ ꯕꯥꯏ ꯕꯥꯏ, ꯃꯊꯪ ꯚꯤꯗꯤꯑꯣꯗ ꯑꯃꯨꯛ ꯎꯅꯔꯁꯦ꯫